Mitkhuba mukbang na mayam pumnamakpu kono khurumjari sida gi nusijaro subscriber singna haiba chagempomba ne chagempomba pore chagempomba silere sina Thangjing Ekaithabi Metpa Hawaijar sina Hawaijar Metpa lere sina yangang mapan Bora sina pafor lere aduri chaba hujlage si chindana sari kitang thangkala thange si Bora jam hawdo male bogo si Bora ja hana ta tawge wow Chagempomba je chingku mana hapsalubadagi khara samtokre manga hai đến đùa Hawaijar Metpa Hawaijar Metpa thầm như thế jangan menahan si nama kah wow thôi nhưng tôi phải kẹp bám đẹp mang chứ
ꯆꯥꯛꯄꯨꯗꯤ ꯆꯥꯅꯤꯕ ꯑꯩ ꯀꯩꯒꯨꯝꯕ ꯈꯔ ꯍꯥꯏꯖꯒꯦꯕꯀꯣ ꯍꯥꯏꯗꯤ ꯑꯩꯒꯤ ꯆꯦꯅꯦꯜꯁꯦꯀꯣ ꯙꯔꯃ ꯙꯔꯃꯤꯒꯤ ꯅꯩꯅꯕꯒꯤ ꯆꯦꯅꯦꯜ ꯅꯠꯇꯦꯕꯀꯣ ꯃꯩꯇꯩꯅ ꯑꯗꯨ ꯆꯥꯕ ꯌꯥꯏ ꯑꯗꯨ ꯆꯥꯕ ꯌꯥꯏ ꯌꯥꯗꯦ ꯇꯧꯕꯒꯤꯅꯦ ꯅꯩꯅꯕ ꯆꯦꯅꯦꯜ ꯅꯠꯇꯦꯕꯀꯣ ꯑꯩꯒꯤꯗꯤ ꯆꯥꯕꯅꯦꯕ ꯗ ꯁꯥꯎꯕꯒꯤ ꯋꯥꯗꯤ ꯅꯠꯇꯦ ꯑꯩꯅ ꯍꯥꯏꯁꯤꯀꯣ ꯍꯥꯏꯗꯤ ꯄꯥꯝꯗ꯭ꯔꯕ ꯅꯨꯡꯉꯥꯏꯇ꯭ꯔꯗꯤꯀꯣ ꯌꯦꯡꯕꯤꯗꯨꯅ ꯀꯩꯁꯨ ꯀꯥꯏꯗꯦꯕ ꯑꯗꯨꯒꯤ ꯚꯤꯗꯤꯑꯣꯗꯣ ꯁ꯭ꯀꯤꯞ ꯇꯧꯕꯤꯌꯣꯕ ꯃꯊꯪ ꯚꯤꯗꯤꯑꯣꯗ ꯑꯗꯨꯝ ꯌꯦꯡꯕꯤꯌꯣꯕ ꯑꯗ ꯑꯗꯨ ꯇꯧꯕ ꯑꯗꯥ ꯇꯧꯕ ꯈꯟꯅꯕꯒꯤ ꯋꯥꯔꯤꯗꯣ ꯇꯣꯛꯑꯁꯤ ꯑꯗꯩ ꯉꯁꯤꯁꯦ ꯁꯥ ꯆꯥꯕ ꯅꯠꯇꯦꯕꯀꯣ ꯚꯦꯖꯤꯇꯦꯕꯜꯅꯦꯕ ꯆꯥꯏꯁꯦ ꯑꯗꯨꯕꯨ ꯂꯦꯡꯌꯥꯟ ꯌꯥꯕ ꯌꯥꯏꯑꯕꯀꯣ ꯑꯃꯅ ꯌꯥꯜꯂꯣ ꯍꯥꯏ ꯑꯃꯅ ꯌꯥꯟꯒꯅꯣ ꯍꯥꯏ ꯒ꯭ꯌꯥꯟ ꯑꯃ ꯇꯥꯗꯅ ꯊꯥꯡꯉꯩꯁꯦꯡꯅ ꯌꯥꯟꯗꯕꯅ ꯐꯩꯅ ꯇꯣꯛꯊꯣꯛꯑꯦ ꯅꯝꯃꯜꯂꯦ ꯅꯪ ꯀꯣꯛꯀ ꯉꯥꯎꯕꯖꯥꯠꯅꯤ ꯑꯃꯅ ꯇꯧ ꯍꯥꯏ ꯑꯃꯅ ꯇꯧꯒꯅꯣ ꯍꯥꯏ ꯒ꯭ꯌꯥꯟ ꯑꯃ ꯇꯥꯗꯦ ꯑꯗꯣ ꯆꯥꯛꯁꯦ ꯀꯣꯟꯅꯗꯧ ꯃꯥꯟꯗꯦꯕꯀꯣ ꯆꯥꯛ ꯈꯔ ꯂꯧꯔꯛꯀꯦ ꯑꯗꯨꯒ ꯑꯃꯨꯛ ꯇꯧꯔꯛꯀꯦ ꯌꯥꯔꯦ ꯁꯤꯡꯉꯩ ꯂꯩꯔꯗꯤ ꯊꯥꯡꯖꯤꯡ ꯍꯥꯞꯅꯕ ꯑꯣꯏꯔꯒꯦ ꯑꯗꯩꯗꯤꯀꯣ ꯍꯦꯟꯖꯥꯡ ꯃꯊꯦꯜ ꯈꯟꯕꯤꯔꯛꯄꯁꯦ ꯌꯥꯝ ꯅꯨꯡꯉꯥꯏꯕꯀꯣ ꯑꯗꯨꯕꯨ ꯑꯩꯉꯣꯟꯗ ꯃꯊꯥ ꯁꯥꯕ ꯑꯃ ꯌꯥꯎꯔꯦꯕ ꯃꯊꯥ ꯁꯥꯕ ꯑꯃ ꯌꯥꯎꯔꯦ ꯍꯥꯏꯕ ꯃꯔꯝꯗ ꯍꯟꯗꯛꯀꯤ ꯚꯤꯗꯤꯑꯣꯁꯤꯗ ꯍꯦꯟꯖꯥꯡ ꯃꯊꯦꯜꯁꯦ ꯈꯜꯂꯛꯑꯅꯦꯕꯀꯣ ꯃꯊꯪ ꯚꯤꯗꯤꯑꯣꯗ ꯍꯦꯛ ꯆꯥꯔꯛꯇ꯭ꯔꯕ ꯑꯩꯅ ꯍꯥꯏꯕ ꯍꯦꯟꯖꯥꯡꯗꯣ ꯆꯥꯔꯛꯇ꯭ꯔꯕꯅꯤꯅ ꯑꯟꯁꯞꯁꯀ꯭ꯔꯥꯏꯞ ꯇꯧꯔꯒꯦ ꯍꯦꯛꯇ ꯍꯥꯏꯔꯛꯀꯅꯦꯕ ꯑꯗꯨꯅ ꯑꯩꯉꯣꯟꯗꯀꯣ ꯀꯩ ꯇꯧꯒꯗꯕꯅꯣ ꯈꯪꯒꯗꯕ ꯑꯃ ꯂꯥꯛꯑꯦꯕ ꯍꯨꯃꯥꯡ ꯃꯌꯥꯝꯁꯤꯗꯤ ꯊꯥꯡꯖꯤꯡꯁꯦ ꯃꯔꯨꯁꯦ ꯀꯨꯞꯄꯦ ꯑꯩꯈꯣꯏ ꯍꯨꯃꯥꯡ ꯃꯌꯥꯝꯁꯤꯗ ꯐꯦꯟ ꯊꯥꯔꯦ ꯅꯨꯡꯉꯥꯏꯒꯗꯕꯅꯤ ꯐꯦꯟ ꯃꯈꯣꯟꯗꯣ ꯑꯗꯨꯃꯥꯏꯅ ꯁꯥꯎꯟꯗꯣ ꯅꯨꯡꯉꯥꯏꯔꯣꯏ ꯑꯗꯨꯁꯨ ꯊꯥꯗ꯭ꯔꯦ 이 당연히 말로 컵컵하잖아. 라바이들
ꯑꯗꯨꯅ ꯑꯩꯅ ꯍꯥꯏꯁꯤꯀꯣ ꯍꯥꯏꯗꯤ ꯑꯩꯅ ꯍꯥꯏꯕꯗ ꯁꯣꯏꯈꯤꯕ ꯂꯥꯟꯈꯤꯕ ꯌꯥꯎꯔꯁꯨ ꯉꯥꯛꯄꯤꯌꯣ ꯍꯥꯏꯗꯤ ꯏꯊꯟꯗꯅ ꯇꯧꯔꯛꯄꯅꯤ ꯍꯦꯟꯖꯥꯡ ꯃꯊꯦꯜ ꯍꯥꯏꯗꯤ ꯅꯨꯡꯁꯤꯕꯤꯗꯅ ꯈꯟꯕꯤꯔꯛꯄꯗꯤ ꯃꯌꯥꯝ ꯌꯥꯝꯃꯦꯕꯀꯣ ꯃꯊꯪ ꯍꯥꯏꯐꯦꯠ ꯉꯥꯏꯅꯕ ꯑꯃ ꯌꯥꯎꯗ꯭ꯔꯗꯤ ꯑꯩ ꯀꯃꯥꯏꯅ ꯆꯥꯗꯣꯏꯅꯣ ꯈꯪꯗ꯭ꯔꯦꯕꯀꯣ ꯅꯠꯇ꯭ꯔꯒ ꯎꯁꯣꯞꯀꯤ ꯇꯥꯏꯞꯇ ꯄꯨꯂꯞ ꯆꯥꯕ ꯑꯃ ꯉꯁꯤꯒꯤ ꯃꯊꯦꯜꯁꯦ ꯐꯖꯅ ꯆꯥꯅꯩ ꯐꯖꯅꯁꯨ ꯍꯥꯎꯋꯦ ꯆꯥꯕꯁꯨ ꯂꯣꯏꯔꯦ ꯑꯗꯣ ꯆꯥꯕꯁꯨ ꯂꯣꯏꯔꯕꯅꯤꯅ ꯃꯊꯪꯗ ꯂꯣꯏꯁꯤꯟꯅꯕ ꯇꯧꯔꯒꯦ ꯃꯊꯪ ꯚꯤꯗꯤꯑꯣꯗ ꯅꯨꯡꯉꯥꯏꯕ ꯑꯃ ꯄꯨꯖꯔꯛꯑꯒꯦ